ꯀꯥꯏ ꯆꯠꯂꯒꯨꯝꯁꯤꯔ? ꯌꯥꯏ, ꯁꯨꯝ ꯆꯠꯂꯣ, ꯃꯈꯥ ꯇꯥꯔꯦ꯫ ꯍꯧꯖꯤꯛꯇꯤ ꯆꯠꯈ꯭ꯔꯕꯅꯤꯅꯕ꯫ ꯊꯥꯏꯅ ꯑꯩꯈꯣꯏꯅ ꯁꯥꯏꯀꯜ ꯊꯧꯔꯒ ꯌꯥꯝ ꯆꯠꯂꯝꯕ ꯃꯐꯝ꯫ ꯁꯤꯗ ꯍꯩꯅꯧ ꯌꯥꯝ ꯍꯧꯔꯝꯕꯗꯣ꯫ ꯑꯧ, ꯊꯥꯏꯅ ꯍꯩꯅꯧꯁꯦ ꯍꯦꯛꯑꯒ ꯑꯗꯨꯝ ꯌꯦꯡꯗꯣꯏꯅꯦ, ꯍꯩꯅꯧ ꯃꯆꯥ ꯃꯆꯥ ꯃꯌꯥꯝ꯫ ꯅꯨꯡꯅ ꯊꯣꯝꯕꯗꯣ꯫ ꯅꯨꯡ ꯊꯣꯝꯗꯣꯏꯅꯦ꯫ ꯌꯦꯡꯍꯟꯒꯦ ꯃꯨꯇꯨꯝ ꯂꯩꯀꯥꯏ꯫ ꯂꯩꯔꯛ ꯉꯥꯛꯇꯅꯤꯀꯣ ꯑꯩꯈꯣꯏꯅ ꯅꯍꯥꯟꯗꯩ ꯎꯠꯂꯛꯏꯁꯦ꯫ ꯍꯥꯏꯌꯦ ꯑꯩꯈꯣꯏ ꯃꯥꯅꯁꯨ꯫ ꯑꯩ ꯌꯦꯡꯉꯣ ꯇꯣ, ꯑꯩꯈꯣꯏ ꯏꯃꯥꯕꯣꯛꯀꯤ ꯉꯔꯥꯡ ꯆꯠꯄꯗꯣ ꯑꯩꯈꯣꯏꯅ ꯅꯝꯍꯧꯗꯕꯗꯣ, ꯉꯁꯤ ꯑꯃꯨꯛ ꯌꯥꯝ ꯅꯛꯑꯦꯕ ꯑꯩꯈꯣꯏꯒ, ꯑꯗꯨꯅ ꯉꯁꯤ ꯑꯃꯨꯛ ꯉꯥꯏꯍꯥꯛ ꯂꯥꯛꯏꯕ꯫ ꯌꯦꯡꯉꯣ ꯃꯣꯏꯒꯤꯁꯦ ꯂꯤꯂꯤ, ꯂꯤꯂꯤꯁꯦ ꯌꯦꯡꯉꯣ ꯆꯤꯆꯦ, ꯄꯥꯜꯂꯤꯁꯦ ꯌꯦꯡꯉꯣ꯫ ꯄꯥꯜꯂꯤꯅꯦ ꯁꯤꯁꯦ꯫ ꯑꯣ, ꯂꯣꯇꯁꯇꯤ ꯄꯥꯜꯂꯦ ꯍꯥꯏꯕꯅꯦ꯫ ꯏꯁꯤꯡꯁꯦ ꯌꯥꯝ ꯃꯣꯠꯂꯦ꯫ ꯆꯣꯔꯐꯣꯟ ꯌꯦꯡꯍꯟꯒꯦ ꯌꯦꯡꯉꯣ, ꯆꯣꯔꯐꯣꯟ꯫ ꯆꯣꯔꯐꯣꯟ, ꯋꯥꯎ꯫ ꯆꯣꯔꯐꯣꯟꯁꯦ ꯌꯦꯡꯉꯣ꯫ ꯇꯨ, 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 ꯇꯨ꯫ ꯆꯣꯔꯐꯣꯟ ꯃꯌꯥꯝꯁꯦ ꯌꯦꯡꯉꯣ, ꯎꯕ꯭ꯔꯥ? ꯎꯏ꯫ ꯑꯦꯂꯣꯚꯦꯔꯥꯒꯤꯁꯨ ꯌꯥꯝ ꯐꯔꯦ, ꯑꯗꯣ ꯃꯣꯏꯗꯤ ꯃꯄꯥꯟ ꯁꯥꯠꯇ꯭ꯔꯤ, ꯑꯩ ꯁꯥꯠꯂꯦ꯫ ꯌꯦꯝꯗꯦꯝ ꯃꯌꯥꯝꯁꯦ ꯌꯦꯡꯉꯣ꯫ ꯌꯨꯝꯗꯤ ꯎꯠꯂꯔꯣꯏ ꯑꯩ꯫ ꯑꯩꯈꯣꯏꯒꯤ ꯅꯠꯇꯕꯅꯤꯅ ꯅꯨꯡꯉꯥꯏꯇꯦꯕ꯫ ꯑꯩꯈꯣꯏꯒꯤꯅꯁꯨ ꯎꯠꯇꯕ꯫ ꯑꯩꯈꯣꯏꯒꯤꯅ ꯎꯠꯇꯦ ꯍꯥꯏꯅꯔꯅꯤ꯫ ꯍꯪꯒꯥꯝ ꯑꯃ ꯌꯥꯎꯋꯦ ꯁꯤ꯫ ꯐꯖꯩꯌꯦ, ꯁꯤ ꯊꯥ ꯌꯥꯅꯤ ꯑꯩꯈꯣꯏ꯫ ꯌꯨꯝ ꯎꯠꯄꯁꯦ ꯅꯍꯥꯟꯃꯨꯛ ꯐꯣꯇꯣ ꯎꯠꯂꯨꯕꯗꯩꯅꯦ, ꯃꯤꯅ ꯈꯪꯉꯒ ꯂꯥꯛꯑꯦꯕ, ꯇꯜꯂꯦꯕ꯫ ꯍꯥꯏꯗꯤ, ꯍꯣꯏ, ꯈꯪꯉꯦꯅ ꯍꯥꯏꯔꯛꯄ ꯍꯩꯅꯗꯕ꯫ ꯅꯨꯡꯉꯥꯏꯇꯕꯗꯣ꯫ ꯍꯪꯒꯥꯝ꯫ ꯋꯥꯡꯉ ꯃꯥꯜꯂꯦ꯫ ꯉꯁꯤꯗꯤ ꯃꯟꯗꯦ ꯅꯠꯇ꯭ꯔꯣ? ꯅꯣꯡꯃꯥꯡꯈꯥ꯫ ꯏꯃꯥꯕꯨ ꯀꯩꯗꯧꯔꯤꯒꯦ? ꯍꯤꯞꯄꯤ꯫ ꯃꯌꯥꯝ ꯀꯩꯅꯣ ꯇꯧꯔꯦ, ꯌꯦꯟꯗꯦꯝ ꯑꯃꯨꯕ ꯌꯥꯝ ꯆꯥꯎꯔꯦ꯫ ꯃꯟꯗꯤꯔ, ꯃꯅꯤꯄꯨꯔꯒꯤ ꯌꯨꯝ ꯈꯨꯗꯤꯡꯃꯛꯇ ꯃꯟꯗꯤꯔ ꯂꯩ ꯍꯥꯏꯕꯗꯣ ꯑꯩꯅ ꯂꯛ ꯍꯥꯏꯗꯨꯅꯦ꯫ ꯍꯥꯎꯕꯅꯦ, ꯁꯤꯅ ꯍꯦꯟꯅ ꯍꯥꯎꯕꯅꯦ꯫ ꯁꯤꯅ ꯈꯔ ꯊꯥꯔ ꯍꯥꯎꯗ꯭ꯔꯥ? ꯑꯃ ꯃꯌꯥꯡꯒꯤꯗꯨꯅ ꯈꯔ ꯄꯥꯗ꯭ꯔꯥ? ꯄꯥꯏꯌꯦꯕ ꯑꯗꯨꯗꯤ꯫ ꯂꯣꯏꯁꯤꯜꯂꯝꯃꯣ꯫ ꯂꯐꯣꯏꯒꯁꯨ ꯄꯥꯜꯂꯤ꯫ ꯂꯐꯣꯏ ꯀꯗꯥꯏ? ꯂꯐꯣꯏꯁꯦ ꯈꯤꯇꯪ ꯀ꯭ꯂꯣꯖ ꯑꯞ ꯇꯧꯗꯅ ꯎꯗꯦ꯫ ꯀ꯭ꯂꯣꯖ ꯑꯞ ꯇꯧ꯫ ꯑꯗꯩꯗꯤ ꯍꯩꯁꯦ ꯑꯁꯤꯁꯨ ꯀ꯭ꯂꯣꯖ ꯑꯞ ꯇꯧ꯫ ꯄꯥꯟꯕꯁꯦ꯫ ꯂꯐꯣꯏ, ꯀ꯭ꯂꯣꯖ ꯑꯞ꯫ ꯂꯣꯏ ꯀ꯭ꯂꯣꯖ ꯑꯞ ꯇꯧꯈ꯭ꯔꯦ ꯀꯩꯅꯣ ꯉꯁꯥꯏ꯫ ꯁꯤ ꯆꯣꯔꯐꯣꯟ ꯃꯌꯥꯝꯁꯦ꯫ ꯃꯅꯤꯄꯨꯔꯤ ꯑꯣꯂꯤꯚ, ꯁꯤꯂꯣꯟ ꯀꯥꯏꯅ ꯀꯧꯗꯥꯏꯅꯦ? ꯆꯔꯥꯏ ꯅꯍꯥꯟꯃꯨꯛꯁꯨ ꯚꯥꯔꯤ ꯑꯃ ꯄꯥꯜꯂꯦ꯫ ꯑꯩꯗꯤ ꯑꯍꯥꯟꯕ ꯎꯏꯅꯦ꯫ ꯄꯥꯜꯂꯦꯍꯦ ꯅꯍꯥꯟꯃꯨꯛ ꯌꯥꯝ꯫ ꯍꯩꯅꯧꯁꯨ ꯃꯂꯦꯁꯤꯌꯥꯒꯤ ꯍꯩꯅꯧ ꯃꯆꯥ ꯃꯆꯥꯗꯣ꯫ ꯍꯥꯎꯕꯅꯦ꯫ ꯑꯩꯅ ꯄꯥꯏꯌꯦꯕ ꯅꯍꯥꯟꯃꯨꯛ꯫ ꯏꯃꯥ, ꯍꯪꯗꯣꯡ ꯃꯌꯥꯝꯁꯦ ꯌꯦꯡꯉꯣ꯫ ꯍꯪꯗꯣꯡ ꯃꯌꯥꯝꯁꯦ꯫ ꯍꯪꯗꯣꯡꯁꯦ ꯌꯥꯝ ꯁ꯭ꯋꯥꯏꯗ ꯌꯥꯝ ꯃꯣꯏꯒꯤ ꯅꯦꯕꯔꯒꯤ ꯍꯪꯗꯣꯡ ꯃꯌꯥꯝꯁꯦ꯫ ꯃꯣꯏꯗꯤ ꯌꯣꯛꯇꯦ꯫ ꯌꯦꯡꯉꯣ, ꯌꯦꯡꯉꯣ, ꯌꯦꯡꯉꯣ꯫ ꯅꯣꯛꯏꯁꯦ ꯅꯪꯂꯥ? ꯅꯪꯂꯥ ꯅꯣꯛꯏꯔꯣ? ꯑꯉꯥꯡ ꯅꯣꯛꯏꯁꯦ ꯌꯦꯡꯉꯣ꯫ ꯅꯣꯛꯏꯁꯦ, ꯅꯣꯛꯏꯔꯣ ꯅꯪ? ꯑꯩ ꯈꯪꯕ꯭ꯔꯥ? ꯑꯩ ꯈꯪꯕ꯭ꯔꯥ? ꯍꯥ? ꯑꯩ ꯈꯪꯕ꯭ꯔꯥ? ꯍꯅꯨꯕꯤꯗꯤ ꯂꯩꯇ꯭ꯔꯣ? ꯈꯪꯕ꯭ꯔꯥ? ꯅꯣꯛꯏꯁꯦ ꯑꯉꯥꯡꯁꯦ꯫ ꯌꯥꯝ ꯅꯨꯡꯁꯤ ꯌꯦꯡꯉꯣ꯫ ꯁꯨꯃꯥꯏꯅ ꯄꯤꯛꯄ ꯑꯉꯥꯡ ꯎꯗ ꯀꯨꯏꯔꯦꯉꯣ꯫ ꯑꯗꯨꯅ ꯒ꯭ꯌꯥꯟ ꯇꯥꯗ꯭ꯔꯤꯅꯦ꯫ ꯃꯍꯤ ꯀꯣꯟ ꯍꯥꯞꯀꯦ, ꯑꯩ ꯁꯤꯗ ꯊꯝꯕꯤꯒꯦ, ꯁꯤꯗ ꯊꯝꯃꯒꯦ꯫ ꯃꯪꯒꯦ ꯃꯍꯤꯅꯦ ꯁꯤꯅ꯫ ꯁꯤꯅ ꯔꯦꯗꯤꯃꯦꯗ ꯑꯃ ꯀꯩꯅꯣ ꯃꯍꯤꯗꯣ꯫ ꯄꯥꯅꯤꯄꯨꯔꯤꯒꯤ ꯃꯤꯟꯁꯀ꯫ ꯔꯦꯗꯤꯃꯦꯗ꯫ ꯁꯤꯅ ꯒꯣꯜꯒꯞꯄꯦ꯫ ꯁꯤ ꯈꯔ ꯁ꯭ꯋꯥꯏ ꯅꯛꯁꯤꯜꯂꯣ꯫ ꯌꯥꯔꯕ? ꯑꯩꯈꯣꯏ ꯒꯣꯜꯒꯞꯄꯥ ꯆꯥꯗꯣꯔꯦ ꯍꯧꯖꯤꯛ꯫ ꯃꯍꯤ ꯑꯊꯨꯝꯕ ꯍꯥꯞꯄꯦ꯫ ꯑꯗꯒꯤ ꯁꯤꯅ ꯃꯍꯤ ꯑꯊꯨꯝꯕ, ꯑꯗꯒꯤ ꯁꯤꯅ ꯃꯍꯤ ꯑꯁꯤꯟꯕ꯫ ꯈꯔ ꯆꯪꯁꯤꯜꯂꯛꯑꯣ ꯁꯤꯗ꯫ ꯃꯍꯤ ꯍꯥꯞꯇ꯭ꯔꯤ ꯍꯥꯟꯅꯒꯤ꯫ ꯑꯗꯨ ꯁꯤꯁꯦ ꯍꯥꯎꯅꯤ꯫ ꯌꯨꯝꯗ ꯇꯧꯕꯁꯤꯅ ꯅꯨꯡꯉꯥꯏꯔꯦꯗꯅꯀꯣ꯫ ꯑꯃꯒ ꯁꯦꯝꯃꯛꯈꯤꯒꯦ, ꯎꯠꯂꯛꯑꯣ꯫ ꯍꯥꯎꯕꯗ ꯂꯣꯏꯔꯦ, ꯀꯩꯅꯣꯒ ꯀꯦꯃꯦꯔꯥꯒ ꯅꯤꯛꯑꯦ꯫ ꯍꯥꯎꯕꯗ꯫ ꯁꯝꯒꯗꯤ ꯈꯨꯐꯒꯠ ꯑꯃ ꯇꯧꯈꯠꯂꯛꯑꯦ, ꯍꯥꯏꯕꯗꯤ ꯌꯥꯝ ꯐꯖꯊꯣꯛꯄꯗꯣ꯫ ꯑꯗꯨꯒ ꯌꯥꯝꯅꯁꯨ ꯄꯥꯏꯕꯗꯁꯨ ꯌꯥꯝ ꯃꯦꯡ ꯃꯦꯡ ꯂꯥꯎꯋꯦꯕ꯫ ꯑꯗꯨꯒ ꯁ꯭ꯀꯤꯟꯁꯤꯁꯦ ꯌꯦꯡꯉꯣ, ꯁ꯭ꯀꯤꯟꯁꯦ ꯌꯥꯝ ꯐꯒꯠꯄꯩ ꯋꯥꯅꯤ꯫ ꯊꯥꯖꯗꯤꯌꯦ꯫ ꯁ꯭ꯀꯤꯟꯁꯦ ꯌꯥꯝ ꯐꯒꯠꯂꯦ꯫ ꯁ꯭ꯀꯤꯟꯗꯣ ꯍꯧꯖꯤꯛꯀꯤꯗꯣ ꯇꯩꯕꯅꯦꯕ꯫ ꯉꯁꯥꯏ ꯇꯨꯝꯕꯗꯨꯗ ꯑꯩ ꯐ꯭ꯂꯥꯏꯠꯇ ꯇꯧꯔꯗꯤ ꯑꯉꯥꯡ ꯌꯦꯡꯉꯤ꯫ ꯒꯥꯔꯤ ꯈꯨꯠꯁꯤꯟꯁꯦ ꯉꯥꯏꯍꯥꯛꯇꯪꯁꯤꯗ ꯌꯥꯝ ꯆꯤꯡꯒ ꯆꯤꯡꯈꯠꯂꯛꯄꯩ ꯋꯥꯅꯤ꯫ ꯀ꯭ꯋꯥꯀꯩꯊꯦꯜ ꯃꯅꯨꯡ꯫ ꯀ꯭ꯋꯥꯀꯩꯊꯦꯜ ꯁꯤꯡꯖꯨ ꯌꯣꯟꯐꯝ꯫ ꯀꯥꯡꯍꯧ ꯌꯣꯟꯐꯝ, ꯕꯣꯔꯥ ꯀꯥꯡꯍꯧ ꯌꯣꯟꯐꯝ꯫ ꯀꯩꯀꯩ ꯌꯥꯎꯒꯦ? ꯆꯧꯃꯤꯟꯁꯨ ꯌꯥꯎꯋꯦ꯫ ꯁꯤꯡꯖꯨ, ꯑꯂꯨ ꯆꯧ꯫ ꯑꯩ ꯍꯨꯏꯁꯦ ꯇꯜꯂꯦ ꯌꯥꯝꯅ꯫ ꯕꯣꯔꯥ꯫ ꯀ꯭ꯋꯥꯀꯩꯊꯦꯜꯒꯤ ꯕꯖꯥꯔ꯫ ꯁꯤ ꯀ꯭ꯋꯥꯀꯩꯊꯦꯜ ꯕꯖꯥꯔ ꯅꯠꯇꯦ꯫ ꯅꯠꯇꯦ꯫ ꯀꯩ ꯍꯥꯏ? ꯁꯤ ꯔꯦꯒꯨꯂꯔ ꯁ꯭ꯀꯨꯜ ꯃꯅꯥꯛꯀꯤ ꯂꯝꯂꯣꯡꯒꯤꯗꯣ꯫ ꯂꯝꯂꯣꯡꯒꯤ ꯔꯦꯒꯨꯂꯔ ꯁ꯭ꯀꯨꯜꯒꯤ ꯃꯅꯥꯛꯀꯤꯅꯦ ꯁꯤꯒꯤꯁꯦ꯫ ꯕꯣꯔꯥ, ꯀꯥꯡꯍꯧ, ꯅꯨꯗꯜꯁ ꯂꯣꯏ ꯌꯥꯎꯔꯕꯅꯤ ꯁ꯭ꯋꯥꯏꯗ꯫ ꯄꯔꯥꯟꯊꯥ, ꯁꯤꯡꯖꯨ, ꯀꯥꯡꯍꯧ꯫ ꯍꯥꯎꯋꯦ, ꯑꯩꯈꯣꯏ ꯑꯗꯨꯝ ꯂꯩꯌꯦꯕ ꯁꯤꯗꯒꯤ꯫ ꯑꯗꯨꯅ ꯃꯥꯜꯂꯦ꯫ ꯃꯍꯤ ꯌꯥꯎꯕꯅꯦ ꯃꯣꯏ ꯀꯩꯅꯣꯒꯤ꯫ ꯍꯥ? ꯑꯧ, ꯍꯥꯎꯅꯤ, ꯍꯩꯔꯤꯡ ꯆꯥꯏꯔꯛꯄꯗꯣ꯫ ꯀꯩꯅꯣꯒꯤ ꯌꯥꯎꯕꯗꯣ, ꯀꯩ ꯍꯥꯏꯕ? ꯑꯩꯈꯣꯏꯅ ꯑꯃꯨꯛ ꯀꯧꯔꯦ ꯑꯩꯈꯣꯏ꯫ ꯆꯪꯉꯣ, ꯑꯩꯒꯤꯁꯨ꯫ ꯅꯨꯗꯜꯁꯁꯦ, ꯅꯪ ꯆꯪꯉꯣ꯫ ꯆꯤꯅꯤ ꯈꯤꯇꯪ ꯍꯥꯞꯁꯤꯔꯥ? ꯑꯩꯁꯨ ꯍꯥꯎꯋꯦ ꯃꯣꯏ ꯆꯥꯁꯦ꯫ ꯑꯧ, ꯑꯩꯅ ꯍꯥꯞꯈ꯭ꯔꯕꯅꯦ ꯅꯪꯒꯤ꯫ ꯑꯩꯒꯤ ꯍꯥꯞꯇ꯭ꯔꯤ ꯅꯠꯇ꯭ꯔꯣ? ꯍꯥꯞꯇꯦ꯫ ꯈꯤꯇꯪ ꯍꯥꯞꯄꯨ ꯆꯟꯕꯤ, ꯌꯥꯝꯗꯕꯤ꯫ ꯆꯉꯥꯡꯗꯤ ꯍꯥꯎꯋꯦ ꯌꯥꯝꯅ꯫ ꯄꯔꯥꯊꯥ, ꯁꯤ ꯄꯔꯥꯊꯥ ꯑꯗꯨꯝ ꯍꯥꯎꯕꯅꯦ꯫ ꯑꯗꯒꯤ ꯁꯤꯗꯁꯨ ꯄꯔꯥꯊꯥ ꯍꯧꯔꯤ꯫ ꯁꯤꯗꯁꯨ ꯑꯂꯨ ꯄꯨꯔꯤꯁꯨ ꯐꯪꯉꯦ, ꯌꯥꯝ ꯍꯥꯎꯋꯦ꯫ ꯄꯣꯠ ꯂꯣꯏ ꯇꯥꯡꯉꯦ ꯍꯧꯖꯤꯛꯀꯥꯟ꯫ ꯂꯥꯛꯇꯕꯗꯣ, ꯄꯣꯠ ꯂꯥꯛꯄꯗꯣ꯫ ꯑꯧ꯫ ꯁꯤꯡꯖꯨ ꯑꯣꯏꯔ ꯃꯥꯜꯂꯦ꯫ ꯆꯤꯀꯟ ꯁꯤꯡꯖꯨ ꯑꯣꯏꯔ ꯃꯥꯜꯂꯦꯕ꯫ ꯑꯣ, ꯁꯤꯁꯨ ꯍꯥꯎꯅꯤ, ꯋꯤꯡꯁ ꯀꯩꯀꯩ꯫ ꯐꯝꯕ ꯌꯥꯅꯤ ꯁꯤꯗ꯫ ꯑꯧ꯫ ꯍꯥꯏꯗꯤ ꯎꯕꯗ ꯐꯖꯔꯗꯤ꯫ ꯑꯣ, ꯍꯥꯎꯅꯤ, ꯍꯥꯎꯅꯤ꯫ ꯌꯦꯡꯒꯦꯀꯣ꯫ ꯑꯣ, ꯁꯤꯅ ꯑꯣꯛ ꯊꯣꯡꯕ꯫ ꯂꯣꯏ ꯁꯨꯔꯦꯅꯦ꯫ ꯆꯤꯀꯟ ꯊꯣꯡꯕ꯭ꯔꯣ ꯁꯦ? ꯁꯤꯁꯦ ꯀꯩꯅꯣ? ꯆꯤꯀꯟ ꯉꯧꯕ꯫ ꯍꯥꯎꯗꯣꯏ ꯃꯥꯜꯂꯦ꯫ ꯁꯤꯁꯦ ꯂꯩꯕ ꯌꯥꯏꯅꯦ꯫ ꯈꯪꯗꯦ꯫ ꯁꯤꯅ ꯀꯩꯅꯣ? ꯌꯦꯡꯒꯦ꯫ ꯉꯥꯅꯨ ꯊꯣꯡꯕꯁꯨ ꯐꯖꯅ ꯍꯥꯎꯅ ꯊꯣꯡꯕ꯭ꯔꯥ? ꯍꯥꯏꯕꯗꯤ ꯉꯥꯅꯨꯁꯦ ꯑꯩꯁꯨ ꯌꯥꯝ ꯍꯥꯎꯅ ꯊꯣꯡꯉꯦ, ꯑꯗꯨꯒꯤꯅꯦ ꯑꯩꯅ ꯁꯤꯅ ꯆꯅꯥ ꯊꯣꯡꯕ ꯉꯧꯕ꯫ ꯀꯩ ꯃꯃꯤꯡ ꯀꯧꯒꯦ ꯁꯤꯕꯣ? ꯑꯣ, ꯋꯦꯜ ꯀꯨꯛ ꯆꯤꯀꯟ꯫ ꯏꯁꯀꯣꯟ꯫ ꯏꯁꯀꯣꯟ꯫ ꯃꯅꯤꯄꯨꯔꯒꯤ ꯏꯝꯐꯥꯜꯒꯤ ꯏꯁꯀꯣꯟ ꯐꯖꯕꯅꯦꯀꯣ ꯁꯦ꯫ ꯑꯗꯣ ꯁꯤ ꯀꯩꯅꯣ ꯇꯧꯋꯦ, ꯑꯗꯨꯝ ꯂꯣꯏꯁꯤꯟꯗꯕꯩ ꯇꯥꯏꯞꯇ ꯇꯧ ꯂꯩꯔꯤꯁꯦ ꯀꯩꯒꯤꯅꯣ? ꯀꯨꯏꯔꯦ ꯀꯩꯅꯣ꯫ ꯁꯔꯗ ꯀꯨꯏꯃꯜꯂꯦ꯫ ꯀꯨꯏꯃꯜꯂꯦ꯫ ꯀ꯭ꯋꯥꯀꯩꯊꯦꯜ ꯅꯤꯡꯊꯦꯝꯈꯣꯜ꯫ ꯉꯁꯤꯗꯤ ꯁꯟꯁꯦꯠꯁꯦ ꯌꯨꯝꯗ ꯅꯪꯉꯦ꯫ ꯀꯌꯥꯝ ꯐꯖꯩꯅꯦ ꯌꯦꯡꯉꯣ ꯁꯟꯁꯦꯠꯁꯦ꯫ ꯃꯅꯤꯄꯨꯔꯒꯤ sunset. It is so damn beautiful. Wow, ꯄꯨꯔꯥ ꯗꯁꯀꯤ ꯔꯦꯗꯤꯁ ꯑꯣꯔꯦꯟꯖꯤ ꯑꯣꯏꯕꯗꯣ꯫ ꯑꯗꯣ ꯁꯨꯃꯥꯏꯅ ꯔꯦꯗꯤꯁ ꯑꯣꯔꯦꯟꯖꯤ ꯑꯣꯏꯕꯁꯦ ꯑꯩꯈꯣꯏ ꯍꯌꯦꯡ ꯑꯌꯨꯛꯁꯦ ꯏꯪꯉꯦꯅꯗꯤ ꯍꯥꯏꯅꯩ ꯍꯥꯏ ꯃꯤꯅ꯫ ꯑꯗꯣ ꯆꯨꯝꯕ꯭ꯔꯥ ꯈꯪꯗꯦ, ꯌꯥꯝꯗꯤ ꯏꯪꯉꯦ ꯉꯁꯤꯁꯨ꯫ Anyway, goodbye everyone. Thank you so much for watching my YouTube. Please subscribe to my YouTube channel and also share with your near and loved ones. Thank you. Bye from Imphal.